ꯐꯠꯇꯕ ꯃꯤ ꯂꯥꯛꯑꯒꯅꯦ ꯑꯩꯕꯨ ꯐꯥꯈ꯭ꯔꯕꯗꯤ ꯀꯃꯥꯏ ꯇꯧꯅꯤ? ꯍꯦꯔꯥ ꯅꯪꯁꯨ ꯃꯁꯛ ꯈꯪꯗ꯭ꯔ ꯃꯥꯜꯂꯦꯗ. ꯑꯩꯁꯨ ꯕ꯭ꯂꯦꯛꯕꯦꯔꯤꯅꯤ ꯀꯩꯅꯣ. ꯃꯥꯎꯒꯦ. ꯌꯦꯡꯒꯦꯔꯣ? ꯌꯦꯡꯒꯦꯅꯦ. ꯍꯩ ꯆꯥ! ꯍꯩ ꯀꯩꯅꯣꯝ ꯇꯧꯈ꯭ꯔꯦ. ꯑꯩꯁꯤ ꯅꯨꯄꯤꯅꯦ ꯅꯪ ꯎꯁꯤꯠꯇ꯭ꯔꯤꯔꯣ? ꯍꯦ ꯍꯧꯒꯠꯂꯨꯅꯦ ꯍꯦ. ꯍꯧꯒꯠꯂꯨ ꯍꯥꯏꯔꯒ ꯁꯨꯝ ꯄꯥꯛꯊꯗꯨꯅꯒ ꯂꯩꯅꯤ. ꯅꯪꯉꯣꯟꯗꯅꯤꯅꯦ ꯑꯩꯅ ꯍꯥꯏꯔꯤꯁꯦ ꯍꯧꯒꯠꯂꯨꯅꯦ ꯍꯦ. ꯍꯧꯒꯠꯄ ꯌꯥꯗ ꯇꯧꯏꯅꯦ. ꯍꯧꯒꯠꯄ ꯌꯥꯗꯦ ꯀꯥꯏꯅ ꯅꯪ ꯋꯥ ꯉꯥꯎꯕ꯭ꯔꯣ? ꯑꯩꯅ ꯅꯤꯡꯊꯤꯅ ꯍꯥꯏꯔꯤꯉꯩꯁꯤꯗꯅꯦ ꯌꯥꯗꯧ ꯅꯠꯇ꯭ꯔꯕꯗꯤꯅꯦ ꯃꯤ ꯃꯌꯥꯝ ꯇꯥꯅꯕ ꯀꯣꯏꯂꯥꯎ ꯂꯥꯎꯔꯒꯅꯦ ꯅꯪ ꯊꯣꯟꯗꯅ ꯅꯊ꯭ꯋꯥꯏꯗ ꯁꯣꯏꯗꯅ ꯃꯥꯡꯕ ꯇꯥꯔꯦ. ꯍꯦ ꯍꯧꯒꯠꯂꯨꯅꯦ ꯍꯦ. ꯍꯧꯒꯠꯂꯨ ꯍꯥꯏꯔꯒ ꯍꯧꯒꯠꯂꯨꯅꯦ ꯍꯦ. ꯌꯥꯔꯦ ꯐꯝꯃꯨ ꯐꯝꯃꯨ. Excuse me. Say, kayo dubo boom lo. 바봉기 군옥시디.